ꯀꯨꯀꯤꯁꯤꯡꯅꯀꯣ, ꯑꯩꯅ ꯊꯥꯒꯠꯄ ꯚꯤꯗꯤꯑꯣ ꯑꯃꯗ ꯀꯨꯀꯤꯁꯤꯡꯅ ꯀꯩꯗꯧꯕꯒꯤ ꯃꯩꯇꯩ ꯄꯥꯡꯒꯟꯒ ꯀꯩꯒꯤꯅ, ꯀꯨꯀꯤꯒꯗ ꯀꯩꯒꯤꯗꯃꯛꯇ ꯃꯇꯦꯡ ꯅꯤꯔꯤꯅꯣ, ꯅꯔꯤꯟ ꯌꯥꯎꯗꯕ, ꯀꯩꯗꯧꯕꯒꯤ land is only versus Meitei and Kuki ꯀꯥꯏꯅ ꯍꯥꯏꯌꯦꯕ, ꯈꯪꯉꯕ? ꯌꯥꯝ ꯍꯥꯏꯔꯤꯁꯦ ꯈꯣꯡꯁꯥꯏꯒꯨꯝꯕ, ꯍꯥꯎꯀꯤꯞꯀꯨꯝꯕ, ꯑꯗꯨꯗꯒꯤꯗꯤ ꯒꯥꯡꯇꯦ ꯀꯥꯡꯕꯨꯁꯤꯅꯦꯕ ꯌꯥꯝ ꯍꯥꯏꯔꯤꯁꯦꯀꯣ꯫ ꯑꯗꯣ ꯀꯔꯤ ꯍꯥꯏꯕ ꯌꯥꯝ, ꯅꯈꯣꯏꯁꯨ ꯅꯈꯣꯏꯒꯤ ꯂꯥꯟ ꯑꯁꯤ ꯊꯦꯡꯅꯅꯕ ꯍꯣꯠꯅꯕ ꯃꯇꯝꯗ ꯍꯧꯖꯤꯛ ꯅꯈꯣꯏ ꯕꯔꯃꯥꯗꯒꯤ ꯅꯈꯣꯏꯒꯤ ꯃꯔꯤ ꯃꯇꯥ ꯃꯌꯥꯝ ꯑꯃ ꯄꯨꯁꯤꯜꯂꯛꯏ, ꯅꯣꯏꯒꯤ ꯃꯊꯣꯡ ꯃꯔꯝ ꯈꯪꯗꯕ ꯕꯪꯒ꯭ꯂꯥꯗꯦꯁꯇ ꯂꯩꯔꯤꯕ, ꯃꯤꯖꯣꯔꯥꯝꯗ ꯂꯩꯔꯤꯕ ꯔꯤꯐ꯭ꯌꯨꯖꯤ ꯃꯌꯥꯝ ꯑꯃ ꯌꯥꯎꯁꯜꯂꯛꯑꯦ꯫ ꯅꯈꯣꯏꯒꯤꯗꯤ ꯅꯈꯣꯏꯒꯤ ꯂꯝ ꯑꯣꯏꯅ ꯂꯩꯇꯕꯅꯤꯅ ꯃꯤꯒꯤ ꯂꯝꯁꯦ ꯈꯣꯞꯆꯠꯅꯕ ꯍꯣꯠꯅꯔꯛꯄꯅꯤꯅ ꯅꯣꯏꯒꯤꯗꯤ ꯕꯥꯏ ꯐꯣꯔꯁ ꯑꯦꯅꯤ ꯃꯤꯟꯁ ꯅꯣꯏ ꯁꯤꯖꯤꯟꯅꯔꯒ ꯅꯣꯏꯗꯤ ꯇꯧꯔꯛꯀꯅꯤ ꯍꯥꯏꯕ ꯑꯩꯈꯣꯏ ꯂꯣꯏꯅꯃꯛ ꯈꯪꯉꯦꯕꯀꯣ꯫ ꯑꯩꯅ ꯏꯁꯄꯤꯁꯦꯜꯂꯤ ꯃꯩꯇꯩ ꯄꯥꯡꯒꯜꯒ ꯅꯥꯒꯥꯒ ꯍꯥꯏꯖꯔꯤꯕ ꯃꯔꯝꯗꯤ ꯀꯩꯅꯣ ꯍꯥꯏꯕ ꯃꯇꯝꯗ, ꯄꯥꯡꯒꯜꯁꯨ, ꯄꯥꯡꯒꯜꯒꯤ ꯃꯃꯥꯡꯗ ꯃꯩꯇꯩ ꯍꯥꯏꯕ ꯑꯃ ꯌꯥꯎꯗ꯭ꯔꯥ? ꯃꯩꯇꯩ ꯄꯥꯡꯒꯜ ꯍꯥꯏꯅ꯫ ꯃꯁꯦ ꯃꯈꯣꯏꯁꯦ ꯃꯩꯇꯩꯅꯤ ꯍꯥꯏꯔꯤꯕꯅꯦꯕ, ꯚꯥꯞ ꯇꯥꯕ꯭ꯔꯥ? ꯃꯁꯦ ꯃꯈꯣꯏꯁꯦ ꯀꯅꯥ ꯀꯅꯥꯅꯣ ꯍꯥꯏ ꯃꯇꯝꯗ ꯅꯈꯣꯏꯅ ꯈꯪꯗ꯭ꯔꯦ꯫ ꯅꯈꯣꯏꯗꯤ ꯃꯅꯤꯄꯨꯔꯒꯤ ꯏꯇꯤꯍꯥꯁ ꯅꯩꯅꯗꯕꯅꯤ꯫